ꯏꯀꯨꯏ ꯀꯨꯏꯗꯅ ꯑꯩꯈꯣꯏꯒꯤ ꯃꯥꯡꯗꯒꯤ ꯅꯥꯟꯊꯣꯛꯈ꯭ꯔꯒꯅꯤ, ꯂꯣꯏꯈ꯭ꯔꯒꯅꯤ꯫ ꯅꯨꯡꯁꯤꯔꯕ ꯏꯄꯥ ꯏꯄꯨ ꯏꯆꯤꯜ ꯏꯅꯥꯎꯁꯤꯡ, ꯅꯨꯃꯤꯠ 10ꯅꯤ ꯍꯦꯟꯈ꯭ꯔꯦ꯫ ꯁꯤꯒꯨꯝꯅ ꯅꯨꯃꯤꯠ 20ꯅꯤ ꯂꯣꯏꯈꯤꯗꯧꯔꯦ, ꯅꯨꯃꯤꯠ ꯍꯌꯦꯡ ꯍꯪꯆꯤꯠ꯫ ꯅꯨꯡꯁꯤꯔꯕ ꯏꯆꯤꯜ ꯏꯅꯥꯎꯁꯤꯡ, ꯁꯤ ꯈꯛꯇ ꯉꯥꯏꯔꯦ꯫ ꯑꯗꯒꯤ ꯑꯔꯣꯏꯕꯒꯤ ꯑꯦꯇꯤꯀꯥꯐꯀꯤ ꯅꯨꯃꯤꯠ 10ꯅꯤ ꯑꯗꯨ ꯈꯛꯇ ꯉꯥꯏꯍꯧꯔꯦ꯫ ꯀꯌꯥ ꯊꯨꯅ ꯆꯠꯈ꯭ꯔꯕ ꯈꯪꯍꯧꯗꯦ ꯑꯩꯈꯣꯏꯒꯤ ꯃꯤꯀꯨꯞ꯫ ꯑꯁꯤꯒꯨꯝꯅ ꯑꯩꯈꯣꯏꯒꯤ ꯄꯨꯟꯁꯤꯁꯤꯁꯨ, ꯅꯨꯡꯁꯤꯔꯤꯕ ꯏꯆꯤꯜ ꯏꯅꯥꯎꯁꯤꯡ, ꯅꯣꯡꯃ ꯅꯣꯡꯃꯒꯤ ꯑꯩꯈꯣꯏ ꯀꯛꯊꯠꯈ꯭ꯔꯤꯕꯅꯤ, ꯂꯣꯏꯁꯤꯟꯈ꯭ꯔꯤꯕꯅꯤ, ꯇꯦꯟꯁꯤꯜꯂꯛꯈ꯭ꯔꯤꯕꯅꯤ꯫ ꯑꯩꯈꯣꯏꯅ ꯑꯁꯨꯝ ꯑꯁꯨꯝ ꯑꯩꯈꯣꯏꯒꯤ ꯄꯨꯟꯁꯤ ꯑꯁꯤ ꯁꯥꯡꯗꯣꯛꯄꯒꯨꯝ ꯈꯟꯕꯅꯤ꯫ ꯑꯁꯦꯡꯕꯃꯛꯀꯤ ꯑꯣꯏꯅ ꯑꯩꯈꯣꯏꯒꯤ ꯄꯨꯟꯁꯤ ꯂꯣꯏꯈꯤꯗꯧꯔꯕꯅꯤ꯫ ꯔꯝꯖꯥꯟꯁꯤꯒꯤ ꯇꯥꯡꯀꯛꯅꯤ ꯑꯜꯂꯥꯍꯅ ꯑꯔꯣꯏꯕꯒꯤ ꯖꯍꯟꯅꯝꯒꯤ ꯃꯩꯗꯒꯤ ꯀꯟꯕꯤꯅꯕꯒꯤ ꯑꯔꯣꯏꯕꯒꯤ, ꯍꯥꯏꯗꯤ ꯑꯁꯔꯥ, ꯑꯔꯣꯏꯕꯒꯤ ꯅꯨꯃꯤꯠ 10ꯅꯤ, 10 ꯗꯤꯟꯁꯤ, ꯅꯨꯡꯁꯤꯔꯤꯕ ꯏꯆꯤꯜ ꯏꯅꯥꯎ꯫ ꯑꯗꯣ ꯑꯜꯂꯥꯍ ꯇꯥꯂꯥꯅ, ꯅꯨꯡꯁꯤꯔꯤꯕ ꯏꯆꯤꯜ ꯏꯅꯥꯎꯁꯤꯡ, ꯆꯍꯤ ꯑꯃꯁꯤꯒꯤ ꯃꯅꯨꯡꯗꯁꯨ, ꯆꯍꯤ ꯑꯃꯁꯤꯒꯤ ꯃꯅꯨꯡ ꯅꯠꯇꯕꯤꯗ ꯑꯃꯨꯛꯀꯁꯨ ꯑꯜꯂꯥꯍꯅ ꯈꯥꯁ ꯇꯧꯔ ꯑꯣꯏꯅ ꯑꯜꯂꯥꯍꯒꯤ ꯅꯕꯤꯅ ꯍꯥꯏꯔꯝꯃꯤ, ꯊꯥ ꯑꯁꯤꯒꯤ ꯃꯅꯨꯡꯗ ꯇꯨꯃꯥ ꯁꯨꯗꯕ ꯃꯁꯤꯡꯗ ꯍꯥꯏꯔꯝꯃꯦ꯫ ꯌꯥꯝꯅ ꯃꯇꯤꯛ ꯃꯒꯨꯟ ꯂꯩꯔꯕ ꯊꯥ 1000ꯗꯒꯤ ꯍꯦꯟꯅ ꯐꯩ ꯍꯥꯏꯅ ꯑꯜꯂꯥꯍꯅ ꯀꯨꯔꯥꯟꯗ ꯗꯂꯤꯜ ꯄꯤꯔꯤꯕ, "ꯂꯩꯂꯇꯨꯜ ޤꯗꯔꯤ ꯈꯩꯔꯨꯝ ꯃꯤꯟ ꯑꯜꯐꯤ ꯁꯍꯔ, ꯂꯩꯂꯇꯨꯜ ޤꯗꯔꯤ ꯈꯩꯔꯨꯝ ꯃꯤꯟ ꯑꯜꯐꯤ ꯁꯍꯔ"꯫ ꯂꯩꯂꯇꯨꯜ ޤꯗꯔ ꯍꯥꯏꯔꯤꯕ ꯃꯇꯤꯛ ꯃꯒꯨꯟ ꯂꯩꯔꯤꯕ ꯑꯍꯤꯡ ꯑꯁꯤ ꯑꯗꯨꯒꯨꯝꯂꯕ ꯑꯜꯐ ꯑꯗꯤ ꯑꯔꯕꯤꯒꯤ ꯋꯥꯍꯩꯅꯤ, ꯀꯔꯤꯅꯣ? 1000 ꯍꯥꯏꯕꯅꯤ, 1000ꯗꯒꯤ ꯍꯦꯟꯅ꯫ ꯍꯥꯏꯗꯤ ꯍꯥꯏꯔꯤꯕ ꯑꯍꯤꯡ ꯑꯁꯤꯗ, ꯅꯨꯃꯤꯠ ꯑꯁꯤꯗ ꯑꯦꯕꯥꯗꯠ ꯇꯧꯕ ꯃꯇꯝꯗ ꯊꯥ 1000 ꯑꯦꯕꯥꯗꯠ ꯇꯧꯕꯗꯒꯤꯗꯤ ꯍꯦꯟꯅ ꯐꯩꯌꯦꯕ꯫ ꯍꯥꯏꯔꯤꯕ ꯅꯣꯡꯃꯁꯤ, ꯑꯍꯤꯡ ꯑꯃꯁꯤ ꯑꯩꯈꯣꯏꯅ ꯇꯨꯝꯗꯕꯤꯗ ꯑꯦꯇꯤꯀꯥꯐ ꯇꯧꯔꯒ, ꯃꯔꯨ ꯑꯣꯏꯅ ꯁꯤꯗꯒꯤ ꯑꯩꯈꯣꯏ ꯁꯤꯒꯤꯁꯤ ꯀꯝꯄꯜꯁꯔꯤ ꯁꯤ ꯁꯣꯏꯗ꯭ꯔꯦ꯫ ꯑꯗꯨꯒꯤꯗꯃꯛꯇꯅꯤ ꯑꯦꯇꯤꯀꯥꯐꯀꯤ ꯄꯥꯟꯗꯝ, ꯑꯦꯇꯤꯀꯥꯐꯀꯤ ꯃꯛꯁꯠ꯫ ꯅꯨꯡꯁꯤꯔꯕ ꯏꯆꯤꯜ ꯏꯅꯥꯎꯁꯤꯡ, ꯍꯔ ꯍꯔ ꯃꯣꯍꯜꯂꯥꯗ, ꯍꯔ ꯍꯔ ꯃꯁꯖꯤꯗꯇ ꯑꯩꯈꯣꯏ ꯐꯝꯗꯕ ꯌꯥꯗꯦ꯫ ꯀꯔꯤꯒꯨꯝꯕ ꯐꯝꯗꯕ ꯇꯥꯔꯒꯗꯤ, ꯅꯨꯡꯁꯤꯔꯕ ꯏꯆꯤꯜ ꯏꯅꯥꯎꯁꯤꯡ, ꯑꯩꯈꯣꯏ ꯈꯨꯗꯤꯡꯃꯛꯇ ꯂꯣꯏꯅ ꯁꯤꯒꯤ ꯈꯥꯂꯤ ꯑꯣꯏꯍꯟꯕ ꯇꯥꯔꯗꯤ ꯂꯣꯏꯅ ꯑꯩꯈꯣꯏꯗꯤ ꯂꯣꯏꯅ ꯒꯨꯅꯥꯒꯔ ꯑꯣꯏꯒꯗꯧꯔꯤ꯫ ꯑꯜꯂꯥꯍꯅ ꯑꯩꯈꯣꯏ ꯈꯨꯗꯤꯡꯃꯛ ꯒꯨꯅꯥ ꯑꯁꯤꯗꯒꯤ ꯑꯩꯈꯣꯏ ꯍꯤꯡꯍꯟꯅꯕꯒꯤꯗꯃꯛꯇ ꯃꯤ ꯄꯨꯝꯅꯃꯛ ꯅꯠꯇ꯭ꯔꯒꯁꯨ ꯑꯩꯈꯣꯏ ꯈꯔ ꯈꯖꯤꯛ, ꯃꯤ ꯃꯉꯥ 10, ꯌꯥꯝꯗ꯭ꯔꯕꯗ, ꯅꯨꯡꯁꯤꯔꯤꯕ ꯏꯆꯤꯜ ꯏꯅꯥꯎꯁꯤꯡ, ꯃꯤ 20 ꯄꯔꯃꯥꯅꯤ ꯑꯩꯒꯤ ꯃꯣꯍꯜꯂꯥꯁꯤꯗꯒꯤ ꯃꯤ ꯕꯥꯂꯤ ꯐꯥꯕ ꯑꯁꯨꯛ ꯂꯩꯕꯁꯤꯗ ꯑꯩꯈꯣꯏ ꯈꯨꯗꯤꯡꯃꯛ ꯃꯤꯍꯨꯠ ꯑꯣꯏꯅ ꯑꯩꯈꯣꯏ ꯐꯝꯕ ꯍꯥꯏꯕꯁꯤ ꯄꯨꯝꯅꯃꯛꯀꯤ ꯒꯨꯅꯥꯗꯒꯤ ꯑꯩꯈꯣꯏ ꯀꯟꯕꯤꯒꯗꯧꯔꯤꯃꯦ꯫ ꯑꯗꯨꯅ ꯏꯟꯁꯥ ꯑꯜꯂꯥꯍ ꯁꯤꯒꯤꯗꯃꯛꯇ ꯑꯩꯈꯣꯏ ꯈꯨꯗꯤꯡꯃꯛ ꯂꯣꯏꯅ ꯑꯩꯈꯣꯏ ꯇꯌꯥꯔꯤ ꯑꯣꯏꯕ ꯇꯥꯏ꯫ ꯑꯩ ꯅꯠꯇ꯭ꯔꯒꯁꯨ ꯑꯩ ꯅꯠꯇꯕ ꯏꯃꯨꯡ ꯃꯅꯨꯡꯒꯤ ꯁꯨꯝꯅ ꯂꯩꯔꯤꯕ ꯃꯣꯍꯜꯂꯥꯒꯤ ꯃꯦꯝꯕꯔ ꯈꯨꯗꯤꯡꯃꯛꯇꯒꯤ ꯕꯥꯂꯤ ꯐꯥꯕ ꯃꯔꯨ ꯑꯣꯏꯅ ꯁꯔꯇ ꯑꯦꯇꯤꯀꯥꯐꯀꯤꯗꯃꯛꯇ ꯑꯉꯥꯎꯕ ꯃꯤ ꯑꯣꯏꯗꯕ ꯁꯔꯇꯅꯤ, ꯃꯁꯂꯥꯅꯤ, ꯅꯨꯡꯁꯤꯔꯤꯕ ꯏꯆꯤꯜ ꯏꯅꯥꯎꯁꯤꯡ꯫ ꯕ꯭ꯔꯦꯟ ꯁꯣꯏꯕ ꯃꯤꯅ ꯐꯝꯃꯣꯏꯗꯕꯅꯤ, ꯅꯥꯕꯥꯂꯤꯛꯅ ꯐꯝꯃꯣꯏꯗꯕꯅꯤ, ꯃꯁꯥ ꯁꯦꯡꯗꯕ ꯃꯤꯅ ꯑꯩꯈꯣꯏ ꯐꯝꯕ ꯌꯥꯗꯦ, ꯐꯝꯃꯣꯏꯗꯕꯅꯤ, ꯅꯨꯡꯁꯤꯔꯕ ꯏꯆꯤꯜ ꯏꯅꯥꯎ꯫ ꯁꯤꯒꯨꯝꯅ ꯌꯥꯝꯅ ꯃꯤꯉꯣꯟꯗ ꯂꯩꯕ ꯃꯇꯝꯗ, ꯍꯥꯏꯗꯤ ꯑꯦꯇꯤꯀꯥꯐ ꯐꯝꯃꯤꯟꯅꯕ ꯃꯤꯉꯣꯟꯗ ꯗꯤꯁꯇꯔꯕ ꯑꯣꯏꯒꯗꯕ, ꯍꯥꯏꯗꯤ ꯑꯩꯒꯤ ꯍꯛꯆꯥꯡꯁꯤꯗꯒꯤ, ꯑꯩꯒꯤ ꯕꯣꯗꯤꯁꯤꯗꯒꯤ ꯃꯤꯒ ꯊꯪꯅꯕꯗ, ꯍꯤꯞꯃꯤꯟꯅꯕꯗ, ꯊꯪꯅꯔꯛꯄꯗꯨ ꯃꯤ ꯃꯁꯖꯤꯗ ꯑꯃꯗꯅꯤ, ꯀꯥꯈꯜ ꯑꯃꯗꯅꯤ, ꯄꯔꯗꯥ ꯑꯃꯗꯅꯤ, ꯅꯨꯡꯁꯤꯔꯤꯕ ꯏꯆꯤꯜ ꯏꯅꯥꯎ꯫ ꯀꯔꯤꯒꯨꯝꯕ ꯑꯩꯒꯤ ꯍꯛꯆꯥꯡꯁꯤ, ꯈꯨꯗꯝ ꯑꯣꯏꯅ ꯍꯥꯏꯔꯕꯗ, ꯑꯩꯒꯤ ꯍꯛꯆꯥꯡꯁꯤꯗ ꯈꯤꯇꯪ ꯃꯅꯝ ꯆꯦꯟꯕ ꯃꯤꯅꯤ, ꯅꯠꯇ꯭ꯔꯒꯅ ꯑꯩꯒꯤ ꯆꯤꯟꯗꯒꯤ ꯃꯤꯉꯣꯟꯗ ꯍꯥꯏꯕꯗꯤ ꯁꯨꯝ ꯂꯩꯗꯅ, ꯅꯨꯡꯁꯤꯔꯤꯕ ꯏꯆꯤꯜ ꯏꯅꯥꯎ, ꯁꯤꯒꯨꯝꯕꯁꯤꯗꯒꯤ ꯑꯩꯈꯣꯏ ꯌꯥꯝꯅ ꯏꯁꯄꯤꯁꯦꯜ ꯑꯣꯏꯅ, ꯌꯥꯝꯅ ꯅꯥꯟꯅ ꯇꯧꯕ ꯑꯜꯂꯥꯍꯅ ꯑꯩꯈꯣꯏꯗ ꯁꯤꯒꯤ ꯅꯨꯃꯤꯠ ꯌꯦꯡꯉꯨ, ꯅꯣꯡꯃꯁꯤ, ꯅꯨꯡꯁꯤꯔꯤꯕ ꯏꯆꯤꯜ ꯏꯅꯥꯎꯁꯤ, ꯌꯨꯝꯗꯗꯤ ꯑꯦꯇꯤꯀꯥꯐ ꯇꯧꯗ꯭ꯔꯒꯁꯨ ꯅꯨꯡꯁꯤ ꯍꯥꯏꯔꯤꯕ ꯑꯍꯤꯡ ꯑꯁꯤ ꯊꯤꯈꯤꯕ ꯌꯥꯏ, ꯇꯨꯝꯗꯕꯤꯗ ꯑꯦꯕꯥꯗꯠ, ꯀꯨꯔꯥꯟ ꯇꯤꯂꯥꯋꯠ ꯇꯧꯔꯒ ꯈꯪꯗꯦ, ꯁꯤꯒꯤꯗꯃꯛꯇ ꯇꯣꯉꯥꯟꯕ ꯅꯃꯥꯖ, ꯇꯣꯉꯥꯟꯕ ꯑꯦꯕꯥꯗꯠ ꯂꯩꯇꯦ꯫ ꯇꯁꯕꯤꯍ ꯁꯠꯂꯒ ꯈꯪꯗꯦ, ꯇꯤꯂꯥꯋꯠ ꯇꯧꯔꯒ ꯈꯪꯗꯦ, ꯖꯣꯕꯤ ꯑꯍꯤꯡꯁꯤ ꯇꯨꯝꯗꯕꯤꯗ ꯂꯦꯟꯕ ꯍꯥꯏꯕꯅꯤ꯫ ꯑꯦꯇꯤꯀꯥꯐꯀꯤ ꯄꯥꯟꯗꯝ ꯀꯔꯤꯅꯣ? ꯁꯤꯒꯤꯗꯃꯛꯇ ꯇꯣꯉꯥꯟꯕ ꯅꯐꯜ ꯑꯃ, ꯇꯣꯉꯥꯟꯕ ꯅꯃꯥꯖ ꯑꯃ, ꯇꯣꯉꯥꯟꯅ ꯏꯟꯅ ꯑꯟꯖꯜꯅ ꯀꯅꯥ ꯀꯅꯥꯒꯨꯝꯕ ꯍꯥꯟꯅꯒꯤ ꯑꯍꯜ ꯂꯃꯟꯁꯤꯡ ꯁꯤ ꯅꯠꯇꯦ, ꯀꯔꯤꯝꯇ ꯂꯩꯇꯦ, ꯅꯨꯡꯁꯤꯔꯤꯕ ꯏꯆꯤꯜ ꯏꯅꯥꯎꯁꯤꯡ꯫ ꯑꯍꯤꯡꯁꯤ ꯇꯨꯝꯗꯕ ꯍꯥꯏꯕꯅꯦꯕ꯫ ꯇꯨꯝꯗꯕ ꯍꯥꯏꯕ ꯃꯤꯟꯁ ꯀꯔꯤꯅꯣ? ꯑꯦꯕꯥꯗꯠꯇ ꯄꯨꯟꯁꯤ ꯂꯦꯟꯕ꯫ ꯑꯦꯕꯥꯗꯠ ꯍꯥꯏꯕꯁꯤꯗ ꯀꯔꯝ ꯀꯔꯝꯕ ꯆꯜꯂꯤꯅꯣ? ꯅꯃꯥꯖ ꯁꯣꯟꯒꯦꯔꯥ, ꯇꯁꯕꯤꯍ ꯆꯠꯀꯦꯔꯥ, ꯗꯨꯋꯥ ꯇꯧꯒꯦꯔꯥ, ꯇꯧꯕꯥ ꯏꯁꯇꯤꯒꯐꯥꯔ ꯇꯧꯒꯦꯔꯥ, ꯁꯂꯥꯠ ꯇꯁꯕꯤꯍ ꯁꯣꯟꯒꯦꯔꯥ, ꯖꯤꯇꯅꯥ ꯚꯤ ꯑꯃꯜ ꯈꯨꯗꯤꯡꯃꯛ, ꯀꯖꯥ ꯅꯃꯥꯖ ꯍꯥꯟꯅꯒꯤ ꯂꯩꯒꯦꯔꯥ, ꯃꯔꯨ ꯑꯣꯏꯅ ꯀꯖꯥꯒꯤ ꯅꯃꯥꯖ, ꯅꯨꯡꯁꯤꯔꯤꯕ ꯏꯆꯤꯜ ꯏꯅꯥꯎ, ꯁꯤ ꯑꯍꯥꯡꯕ ꯃꯇꯝꯁꯤꯗ ꯑꯩꯈꯣꯏ ꯂꯣꯏꯅ ꯐꯤꯠ ꯇꯧꯍꯧꯒꯗꯕꯅꯦꯕ꯫ ꯑꯜꯂꯥꯍꯅ ꯑꯩꯈꯣꯏ ꯈꯨꯗꯤꯡꯃꯛ ꯇꯧꯕ ꯉꯝꯕꯒꯤ ꯇꯧꯐꯤꯛ ꯄꯤꯅꯕ ꯑꯣꯏꯁꯅꯨ꯫ ꯑꯦꯇꯤꯀꯥꯐ ꯐꯝꯕ ꯁꯨꯟꯅꯇꯤ ꯃꯨꯑꯛꯀꯗꯥꯅꯤ, ꯁꯔꯤꯌꯠꯅ ꯄꯤꯔꯤꯕ ꯍꯨꯀꯨꯝꯁꯤ꯫ ꯑꯦꯇꯤꯀꯥꯐ ꯐꯝꯕ ꯁꯨꯟꯅꯇꯤ ꯃꯨꯑꯛꯀꯗꯥꯅꯤ꯫ ꯑꯂꯜ ꯀꯤꯐꯥꯌꯥ, ꯑꯂꯜ ꯀꯤꯐꯥꯌꯥ ꯍꯥꯏꯔꯤꯁꯦ ꯉꯁꯥꯏꯅ ꯍꯥꯏꯈ꯭ꯔꯦ꯫ ꯃꯤꯑꯣꯏ ꯈꯔꯅ ꯃꯍꯜꯂꯥꯁꯤꯗꯒꯤ ꯃꯤ ꯈꯔꯅ ꯐꯝꯈꯤꯕ ꯇꯥꯔꯒꯗꯤ ꯃꯤ ꯑꯅꯤ, ꯑꯍꯨꯝ, ꯃꯔꯤ, ꯃꯉꯥ, ꯇꯔꯥ ꯂꯣꯏꯒꯤ ꯀꯥꯐꯤ ꯑꯣꯏꯔꯅꯦꯕ, ꯍꯥꯏꯗꯤ ꯒꯨꯅꯥ ꯄꯨꯔꯣꯏ꯫ ꯀꯔꯤꯒꯨꯝꯕ ꯂꯣꯏꯅꯃꯛ ꯐꯝꯗ꯭ꯔꯦ, ꯃꯍꯜꯂꯥꯁꯤ ꯂꯣꯏꯅ ꯖꯤꯔꯣ ꯑꯣꯏꯍꯜꯂꯦ, ꯈꯥꯂꯤ ꯑꯣꯏꯍꯜꯂꯦ, ꯄꯨꯔꯥ ꯏꯝꯇꯤ, ꯑꯗꯨ ꯑꯣꯏꯕꯇꯥꯔꯗꯤ ꯂꯣꯏꯅ ꯒꯨꯅꯥ ꯑꯣꯏꯒꯅꯦ꯫ ꯑꯜꯂꯥꯍꯅ ꯑꯩꯈꯣꯏ ꯈꯨꯗꯤꯡꯃꯛ ꯃꯁꯤꯗꯒꯤ ꯀꯟꯕꯤꯕ ꯑꯣꯏꯁꯅꯨ, ꯅꯨꯡꯁꯤꯕ ꯏꯆꯤꯜ ꯏꯅꯥꯎꯁꯤꯡ꯫ ꯑꯗꯣ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯀꯔꯤ ꯀꯔꯤꯒꯨꯝꯕ ꯃꯇꯝꯗ ꯊꯥ ꯆꯨꯞꯄ ꯃꯁꯖꯤꯗꯇ ꯑꯦꯇꯤꯀꯥꯐ ꯇꯧꯔꯝꯕꯁꯨ ꯌꯥꯎꯏ꯫ ꯑꯗꯣ ꯀꯝꯄꯜꯁꯔꯤ ꯑꯌꯥꯝꯕ ꯃꯇꯝꯗ ꯑꯁ꯭ꯔꯥ, ꯑꯔꯣꯏꯕꯒꯤ ꯅꯨꯃꯤꯠ 10ꯅꯤꯁꯦ, ꯅꯨꯡꯁꯤꯔꯤꯕ ꯏꯆꯤꯜ ꯏꯅꯥꯎꯁꯤꯡ, ꯁꯤ ꯁꯨꯟꯅꯠꯅꯦꯕ꯫ ꯁꯤ ꯑꯜꯂꯥꯍꯒꯤ ꯔꯁꯨꯜꯅ ꯁꯤ ꯇꯧꯔꯝꯕ, ꯑꯜꯂꯥꯍꯒꯤ ꯔꯁꯨꯜꯅ ꯁꯍꯥꯕꯥꯁꯤꯡꯅ ꯇꯧꯔꯝꯕ ꯑꯃꯜꯅꯦ꯫ ꯑꯜꯂꯥꯍꯒꯤ ꯔꯁꯨꯜꯅ ꯇꯧꯔꯝꯕ ꯑꯃꯜ, ꯁꯍꯥꯕꯥꯁꯤꯡꯅ ꯇꯧꯔꯝꯕꯗꯨ ꯑꯩꯈꯣꯏ ꯇꯧꯔ ꯃꯇꯝꯗꯅꯦ ꯑꯩꯈꯣꯏꯒꯤ ꯖꯤꯟꯗꯒꯤ ꯃꯥꯏ ꯄꯥꯛꯄ ꯍꯥꯏꯔꯤꯁꯦ꯫ ꯑꯁꯍꯥꯕꯤ ꯀꯟ ꯅꯨꯖꯨꯝ ꯐꯕꯤ ꯑꯩꯌꯤꯍꯤꯝ ꯏꯛꯇꯗꯩꯇꯨꯝ ꯏꯍꯇꯗꯩꯇꯨꯝ꯫ ꯑꯜꯂꯥꯍꯒꯤ ꯅꯕꯤꯅ ꯄ꯭ꯔꯃꯥꯟ ꯄꯟꯊꯩ ꯄꯤꯔꯒꯁꯨ ꯍꯗꯤꯁ ꯀꯌꯥꯗ ꯍꯥꯏꯔꯝꯃꯦ, ꯄ꯭ꯔꯃꯥꯟ ꯄꯤꯔꯝꯃꯦꯕ ꯁꯤꯒꯤ ꯁꯍꯥꯕꯥꯗ꯫ ꯅꯈꯣꯏꯒꯤ ꯍꯤꯗꯥꯌꯠ ꯐꯪꯒꯦ ꯍꯥꯏꯕ ꯇꯥꯔꯗꯤ ꯑꯩꯒꯤ ꯁꯍꯥꯕꯥꯒꯤ ꯊꯋꯥꯟ ꯃꯤꯆꯥꯛꯀꯨꯝꯕꯅꯤ, ꯀꯅꯥꯒꯨꯝꯕ ꯑꯃꯅ ꯍꯟꯊꯕ ꯁꯍꯥꯕ ꯑꯃꯈꯛꯀꯤ ꯑꯦꯇꯤꯕꯥꯔ ꯇꯧꯔꯒ ꯃꯥꯒꯤ ꯐꯣꯂꯣ ꯇꯧꯔꯒ ꯄꯨꯟꯁꯤ ꯂꯦꯟꯈ꯭ꯔꯕ, ꯃꯥ ꯑꯗꯨ ꯍꯦꯗꯥꯌꯠ ꯐꯪꯂꯕꯅꯦ꯫ ꯑꯩꯈꯣꯏ ꯁꯍꯥꯕ ꯑꯃꯒꯤ ꯍꯟꯊꯕꯗꯤ ꯑꯩꯈꯣꯏ ꯄꯨꯟꯁꯤ ꯐꯪꯕ ꯅꯠꯇꯦ꯫ ꯑꯩꯈꯣꯏꯗꯤ ꯉꯁꯤ ꯋꯥꯡꯉꯤ, ꯑꯩꯈꯣꯏꯅ ꯉꯁꯤ ꯅꯃꯥꯖꯤꯅꯤ, ꯗꯤꯟꯗꯥꯔꯅꯤ, ꯑꯦꯕꯥꯗꯠꯅꯤ, ꯖꯃꯥꯠ ꯋꯥꯂꯥꯅꯤ, ꯅꯠꯇ꯭ꯔꯒ ꯍꯥꯐꯤꯖꯅꯤ, ꯑꯥꯂꯤꯝꯅꯤ, ꯃꯨꯐꯇꯤꯅꯤ, ꯀꯔꯤꯅꯤ, ꯗꯤꯒ꯭ꯔꯤ ꯃꯌꯥꯝ, ꯅꯨꯡꯁꯤꯕ ꯏꯆꯤꯟ ꯏꯅꯥꯎ꯫ ꯑꯗꯨꯅ ꯏꯟꯁꯥ ꯑꯜꯂꯥꯍ ꯑꯩꯈꯣꯏ ꯁꯝꯅꯕꯗ ꯆꯪꯒꯗꯧꯔꯤꯕ ꯇꯥꯏꯃꯤꯡꯁꯤꯅ ꯀꯔꯝꯕ? ꯃꯒ꯭ꯔꯤꯕ ꯃꯇꯨꯡꯗ ꯌꯥꯔꯣꯏ, ꯃꯒ꯭ꯔꯤꯕ ꯃꯃꯥꯡꯗ꯫ ꯑꯦꯗꯚꯥꯟꯁ ꯑꯣꯏꯅ ꯅꯨꯡꯁꯤꯔꯤꯕ ꯏꯆꯤꯟ ꯏꯅꯥꯎꯁꯤꯡ, ꯑꯁꯔ ꯃꯇꯨꯡꯗꯒꯤ ꯂꯧꯈ꯭ꯔꯒ ꯅꯨꯡꯁꯤꯔꯤꯕ ꯏꯆꯤꯟ ꯏꯅꯥꯎꯁꯤꯡ, ꯁꯝꯅ ꯍꯥꯏꯔꯕꯗ ꯁꯤꯒꯤ ꯃꯃꯥꯡ, ꯃꯒ꯭ꯔꯤꯕ ꯃꯃꯥꯡꯗ ꯍꯥꯏꯕ ꯇꯥꯔꯦ꯫ ꯃꯒ꯭ꯔꯤꯕ ꯃꯇꯨꯡꯗ ꯆꯪꯈ꯭ꯔꯒꯗꯤ ꯀꯔꯤꯒꯨꯝꯕ ꯉꯁꯥꯏꯒꯤ ꯁꯨꯟꯅꯠꯅꯤ ꯍꯥꯏꯔꯤꯗꯨ ꯅꯐꯜ ꯑꯣꯟꯊꯣꯛꯈ꯭ꯔꯅꯦꯕ꯫ ꯁꯨꯟꯅꯠ ꯍꯥꯏꯗꯤ ꯅꯐꯜꯒꯤ ꯁꯋꯥꯕꯇꯨꯗꯤ ꯐꯪꯈꯤꯕ ꯇꯥꯔꯦ꯫ ꯂꯦꯀꯤꯟ ꯁꯨꯟꯅꯠꯀꯤ ꯃꯨꯑꯛꯀꯗꯥ, ꯁꯨꯟꯅꯠꯀꯤ ꯁꯋꯥꯕꯇꯤ ꯐꯪꯉꯔꯣꯏ꯫ ꯑꯗꯨꯗꯒꯤ ꯑꯩꯈꯣꯏ ꯊꯣꯛꯄ ꯌꯥꯗꯦ꯫ ꯁꯤꯗꯤ ꯖꯃꯥꯠꯀꯨꯝꯕ ꯅꯠꯇꯦ꯫ ꯅꯨꯡꯁꯤꯔꯤꯕ ꯏꯆꯤꯟ ꯏꯅꯥꯎꯁꯤꯡ, ꯖꯃꯥꯠꯇꯒꯤꯁꯨ ꯍꯦꯟꯅ ꯇꯪꯈꯥꯏ ꯑꯃ ꯍꯦꯟꯅ ꯁꯤꯒꯤ ꯃꯁꯂꯥ ꯀꯨꯞꯄꯦ꯫ ꯀꯗꯥꯏꯐꯥꯎ ꯄꯤꯔꯤ ꯃꯁꯂꯤ ꯁꯔꯤꯌꯠꯅ? ꯋꯨꯖꯨ ꯇꯧꯕ ꯁꯤꯐꯥꯎ ꯅꯨꯡꯁꯤꯔꯤꯕ ꯏꯆꯤꯟ ꯏꯅꯥꯎ, ꯀꯔꯤꯒꯨꯝꯕ ꯁꯤ ꯗꯥꯔꯤ ꯑꯁꯤꯗ, ꯁꯩꯒꯪ ꯑꯁꯤꯗ ꯏꯁꯤꯡ ꯆꯦꯟꯊꯈꯤꯕ ꯌꯥꯕꯒꯤ ꯃꯧꯀꯥ ꯂꯩꯔꯕ, ꯍꯥꯏꯗꯤ ꯏꯁꯇꯔ, ꯍꯥꯏꯗꯤ ꯑꯗꯨꯝꯕ ꯑꯣꯏꯇꯥꯔꯗꯤ ꯑꯁꯤ ꯋꯨꯖꯨꯒꯤꯐꯥꯎ ꯃꯄꯥꯟ ꯊꯣꯛꯀꯅꯨ ꯍꯥꯏꯔꯤ꯫ ꯋꯨꯖꯨꯁꯤ ꯖꯥꯏꯖꯅꯦꯕ, ꯇꯧꯗꯕ ꯌꯥꯕ ꯅꯠꯇꯦꯕ꯫ ꯋꯨꯖꯨꯒꯤꯕꯨ ꯀꯔꯤꯒꯨꯝꯕ ꯗꯥꯔꯤ ꯑꯁꯤꯗꯒꯤ ꯏꯁꯇꯔ ꯑꯁꯤꯗꯤ ꯀꯔꯤꯒꯨꯝꯕ ꯃꯊꯛꯇꯒꯤ ꯇꯧꯔꯒ ꯃꯈꯥꯗ ꯆꯦꯟꯊꯈꯤꯕꯗ ꯈꯨꯗꯣꯡ ꯆꯥꯒꯗꯕꯒꯤ ꯑꯗꯨꯒꯨꯝꯕꯒꯤ ꯀꯔꯤ ꯐꯤꯕꯝ ꯑꯣꯏꯕ ꯑꯗꯨꯒꯨꯝꯕ ꯃꯍꯂꯥ, ꯑꯗꯨꯒꯨꯝꯕ ꯃꯁꯖꯤꯗ ꯑꯣꯏꯕ ꯇꯥꯔꯗꯤ ꯁꯤꯗꯐꯥꯎ ꯑꯩꯈꯣꯏ ꯋꯨꯖꯨ ꯈꯅꯥ ꯆꯠꯀꯅꯨ ꯍꯥꯏꯔꯤ, ꯅꯨꯡꯁꯤꯔꯤꯕ ꯏꯆꯤꯟ ꯏꯅꯥꯎꯁꯤꯡ꯫ ꯑꯗꯨꯅ ꯏꯁꯥ ꯌꯥꯝꯅ ꯑꯩꯈꯣꯏꯒꯤ ꯑꯦꯍꯇꯤꯌꯥꯠꯀꯤ ꯁꯥꯊ ꯑꯩꯈꯣꯏ ꯐꯝꯕ ꯇꯥꯏ꯫ ꯑꯜꯂꯥꯍꯅ ꯑꯩꯈꯣꯏ ꯈꯨꯗꯤꯡꯃꯛ ꯁꯝꯕꯩ ꯇꯧꯐꯤꯛ ꯄꯤꯔꯤꯕ ꯑꯣꯏꯁꯅꯨ, ꯅꯨꯡꯁꯤꯔꯤꯕ ꯏꯆꯤꯟ ꯏꯅꯥꯎꯁꯤꯡ꯫ ꯀꯔꯤꯒꯨꯝꯕ ꯌꯦꯡꯉꯨ, ꯑꯦꯕꯥꯗꯠ ꯇꯧꯗ꯭ꯔꯒꯁꯨ ꯀꯌꯥꯒꯤ ꯃꯇꯤꯛ ꯌꯦꯡꯉꯨ, ꯁꯋꯥꯕ ꯄꯤꯅꯕꯤꯔꯤꯕ꯫ ꯁꯨꯞꯅꯇꯒꯤ ꯇꯨꯝꯕ ꯈꯛꯇ, ꯀꯔꯤꯒꯨꯝꯕ ꯗꯨꯅꯤꯌꯥꯒꯤ ꯏꯙꯔ ꯎꯙꯔ ꯅꯠꯇ꯭ꯔꯒ ꯑꯦꯕꯥꯗꯠꯁꯨ ꯂꯩꯇꯕ, ꯑꯃꯜ ꯑꯦꯕꯥꯗꯠꯁꯨ ꯂꯩꯇꯕ, ꯇꯨꯝꯕ ꯈꯛꯇ ꯃꯁꯖꯤꯗꯁꯤꯗ, ꯑꯗꯨꯁꯨ ꯑꯦꯕꯥꯗꯠꯀꯤ ꯁꯋꯥꯕ ꯂꯤꯁꯇꯅꯦꯕ, ꯑꯦꯕꯥꯗꯠ ꯇꯧꯏꯅ ꯏꯈꯤꯗꯧꯔꯤꯕ꯫ ꯀꯌꯥꯒꯤ ꯃꯇꯤꯛ ꯃꯒꯨꯟ ꯆꯥꯎꯈ꯭ꯔꯕ ꯅꯨꯡꯁꯤꯔꯤꯕ ꯏꯆꯤꯟ ꯏꯅꯥꯎ꯫ ꯅꯨꯃꯤꯠ 10ꯅꯤ ꯈꯛꯇꯅꯤ ꯏꯆꯤꯟ ꯏꯅꯥꯎ꯫ ꯀꯔꯝꯕ ꯅꯨꯃꯤꯠꯇ ꯊꯣꯛꯀꯅꯤ ꯅꯨꯡꯁꯤꯔꯤꯕ ꯏꯆꯤꯟ ꯏꯅꯥꯎꯁꯤꯡ? ꯍꯌꯦꯡ ꯅꯣꯡꯃꯥꯏꯖꯤꯡ ꯅꯨꯃꯤꯠꯀꯤ ꯃꯒ꯭ꯔꯤꯕ ꯃꯃꯥꯡ ꯇꯥꯡ 31 ꯁꯤꯗꯒꯤ ꯍꯦꯛ ꯆꯪꯈꯤꯕꯗꯒꯤ ꯅꯨꯡꯁꯤꯔꯤꯕ ꯏꯆꯤꯟ ꯏꯅꯥꯎꯁꯤꯡ, ꯏꯗ ꯍꯌꯦꯡꯅꯤ ꯍꯥꯏꯕꯒꯤ, ꯏꯗꯀꯤ ꯊꯥ ꯎꯔꯦ ꯍꯥꯏꯕꯒꯤ ꯗꯂꯤꯜ ꯂꯩꯔꯕ, ꯆꯞ ꯆꯥꯕꯒꯤ ꯗꯂꯤꯜ ꯄ꯭ꯔꯨꯐ ꯂꯩꯔꯕ, ꯃꯇꯤꯛ ꯆꯥꯕ, ꯑꯗꯨꯒꯤ ꯃꯇꯝꯗ ꯏꯟꯁꯥ ꯑꯜꯂꯥꯍ ꯑꯩꯈꯣꯏ ꯊꯣꯛꯅꯕ ꯍꯣꯠꯅꯒꯅꯦꯕ ꯏꯟꯁꯥ ꯑꯜꯂꯥꯍ꯫ ꯑꯗꯨꯒꯤ ꯏꯁꯥ ꯏꯁꯥ ꯌꯨꯝꯗ ꯆꯪꯒꯅꯦꯕ ꯏꯟꯁꯥ ꯑꯜꯂꯥꯍ꯫ ꯗꯨꯋꯥ ꯑꯃ ꯇꯧꯔꯒ ꯏꯁꯇꯤꯒꯐꯥꯔ ꯇꯧꯊꯣꯛꯑꯒ ꯅꯨꯡꯁꯤꯔꯤꯕ ꯏꯆꯤꯟ ꯏꯅꯥꯎꯁꯤꯡ, ꯑꯜꯂꯥꯍꯅ ꯀꯕꯨꯜ ꯇꯧꯕ ꯍꯥꯏꯕꯁꯤꯅꯤ ꯑꯩꯈꯣꯏꯅ ꯉꯥꯏꯔꯤꯁꯤ꯫ ꯑꯗꯥ ꯇꯧꯕ ꯍꯥꯏꯕ ꯑꯃꯅꯤ, ꯀꯕꯨꯜ ꯇꯧꯕ ꯍꯥꯏꯕ ꯑꯃꯅꯤ꯫ ꯑꯜꯂꯥꯍꯅ ꯑꯩꯈꯣꯏ ꯈꯨꯗꯤꯡꯃꯛ, ꯑꯩꯈꯣꯏꯅ ꯁꯣꯟꯈ꯭ꯔꯤꯕ ꯅꯃꯥꯖ ꯅꯍꯥꯟꯗꯒꯤ ꯑꯩꯈꯣꯏꯅ ꯉꯁꯤ ꯍꯦꯜꯂꯤꯕ ꯔꯣꯖꯥ ꯑꯃꯗꯤ ꯑꯩꯈꯣꯏꯅ ꯇꯧꯔꯛꯀꯗꯕ ꯑꯃꯜ ꯈꯨꯗꯤꯡꯃꯛ ꯑꯜꯂꯥꯍꯅ ꯀꯕꯨꯜ ꯇꯧꯕꯤꯕ ꯑꯣꯏꯁꯅꯨ꯫ ꯑꯗꯨꯅ ꯏꯟꯁꯥ ꯑꯜꯂꯥꯍ ꯑꯩꯈꯣꯏ ꯈꯨꯗꯤꯡꯃꯛ ꯀꯅꯥꯒꯨꯝꯕꯅ ꯑꯜꯂꯥꯍꯒꯤ ꯅꯕꯤꯅ ꯍꯥꯏꯔꯝꯃꯤ, ꯀꯅꯥꯒꯨꯝꯕꯅ ꯑꯜꯂꯥꯍ ꯈꯛꯅ ꯌꯥꯕꯤꯅꯕꯒꯤꯗꯃꯛꯇ ꯑꯦꯇꯤꯀꯥꯐ ꯇꯧꯕ ꯇꯥꯔꯕ, ꯑꯜꯂꯥꯍ ꯈꯛꯅ ꯌꯥꯕꯤꯅꯕꯒꯤꯗꯃꯛꯇ ꯁꯋꯥꯕ ꯐꯪꯒꯅꯤ ꯈꯜꯂꯒ ꯀꯔꯤꯒꯨꯝꯕ ꯑꯦꯇꯤꯀꯥꯐ ꯆꯨꯝꯅ ꯇꯧꯕ ꯇꯥꯔꯕ, ꯑꯦꯇꯤꯀꯥꯐ ꯐꯝꯕ ꯇꯥꯔꯕ, ꯌꯦꯡꯉꯨ, ꯃꯍꯥꯛꯀꯤ ꯍꯧꯈꯤꯕ ꯒꯨꯅꯥꯍ ꯈꯨꯗꯤꯡꯃꯛ ꯀꯣꯛꯄꯤꯒꯅꯤ꯫ من اعتكف إيمانا واحتسابا غفر له ما تقدم من ذنبه، أو كما قال النبي صلى الله عليه وسلم. ꯅꯨꯡꯁꯤꯔꯤꯕ ꯏꯆꯤꯟ ꯏꯅꯥꯎꯁꯤꯡ, ꯑꯗꯨ ꯏꯟꯁꯥ ꯑꯜꯂꯥꯍ ꯑꯩꯈꯣꯏ ꯈꯨꯗꯤꯡꯃꯛ, ꯑꯜꯂꯥꯍꯅ ꯑꯩꯈꯣꯏ ꯈꯨꯗꯤꯡꯃꯛ ꯍꯥꯏꯔꯤꯕ ꯁꯤꯒꯤ ꯃꯇꯤꯛ ꯃꯒꯨꯟ ꯐꯖꯤꯂꯠ ꯑꯁꯦ ꯑꯩꯈꯣꯏ ꯂꯧꯅꯕꯒꯤꯗꯃꯛꯇ ꯑꯩꯈꯣꯏ ꯈꯨꯗꯤꯡꯃꯛ ꯂꯣꯏꯅ ꯑꯩꯈꯣꯏ ꯑꯦꯇꯤꯀꯥꯐ ꯇꯧꯅꯕ ꯍꯣꯠꯅ, ꯀꯅꯥꯒꯨꯝꯕꯅ ꯑꯦꯇꯤꯀꯥꯐ ꯌꯦꯡꯉꯨ ꯃꯇꯤꯛ ꯃꯒꯨꯟꯁꯦ ꯑꯜꯂꯥꯍ ꯑꯩꯈꯣꯏ ꯈꯨꯗꯤꯡꯃꯛꯅ ꯉꯥꯏꯔꯤꯁꯤ, ꯄꯥꯝꯃꯤꯁꯤ ꯖꯍꯟꯅꯝꯒꯤ ꯃꯩꯗ ꯍꯤꯡꯅꯕꯒꯤꯅꯤ꯫ ꯖꯍꯟꯅꯝꯒꯤ ꯃꯩꯗꯒꯤ ꯀꯟꯕꯗꯨꯅꯤ ꯑꯩꯈꯣꯏꯅ ꯄꯥꯝꯃꯤꯁꯤ, ꯅꯠꯇ꯭ꯔꯥ? ꯑꯩꯈꯣꯏ ꯈꯨꯗꯤꯡꯃꯛ ꯂꯣꯏꯅ ꯖꯟꯅꯠ ꯆꯪꯅꯤꯡꯕ ꯉꯥꯛꯇꯅꯤ꯫ ꯅꯨꯡꯁꯤꯔꯤꯕ ꯏꯄꯥ ꯏꯄꯨ ꯏꯆꯤꯟ ꯏꯅꯥꯎꯁꯤꯡ, ꯑꯗꯨꯅ ꯏꯟꯁꯥ ꯑꯜꯂꯥꯍ ꯑꯩꯈꯣꯏ ꯈꯨꯗꯤꯡꯃꯛ ꯍꯥꯏꯔꯤꯕ ꯑꯦꯇꯤꯀꯥꯐ ꯒꯨꯅꯥꯍ ꯑꯁꯤꯗꯒꯤ ꯍꯤꯡꯅꯕꯒꯤꯗꯃꯛꯇ ꯏꯟꯁꯥ ꯑꯜꯂꯥꯍ ꯑꯩꯈꯣꯏ ꯈꯨꯗꯤꯡꯃꯛ ꯀꯅꯥ ꯀꯅꯥꯅꯣ ꯃꯣꯍꯜꯂꯥ ꯑꯁꯤꯗꯒꯤ ꯕꯥꯂꯤꯛ ꯐꯥꯔꯕ, ꯑꯩꯅ ꯉꯁꯥꯏ ꯍꯥꯏꯈꯤꯕ ꯃꯇꯤꯛ ꯆꯥꯕ ꯑꯦꯇꯤꯀꯥꯐ ꯐꯝꯕ ꯌꯥꯕ ꯑꯗꯨꯒꯨꯝꯂꯕ ꯅꯨꯡꯁꯤꯔꯤꯕ ꯏꯆꯤꯟ ꯏꯅꯥꯎꯁꯤꯡ, ꯌꯥꯝꯅ ꯑꯗꯨ ꯑꯦꯇꯤꯀꯥꯐꯀꯤ ꯃꯔꯨꯑꯣꯏꯕ ꯃꯁꯥꯏꯜꯗꯤ ꯑꯦꯇꯤꯀꯥꯐ ꯐꯝꯃꯕ ꯃꯇꯨꯡꯗ ꯀꯔꯤ ꯀꯔꯤꯅꯣ ꯑꯗꯨꯒꯤꯗꯤ ꯁꯤꯗ ꯌꯥꯔꯔꯣꯏ꯫ ꯑꯗꯨꯅ ꯏꯟꯁꯥ ꯑꯜꯂꯥꯍ ꯁꯤꯗꯤ ꯆꯥꯎꯔꯥꯛꯄꯅꯤ꯫ ꯑꯗꯨꯅ ꯏꯟꯁꯥ ꯑꯜꯂꯥꯍ ꯑꯩꯈꯣꯏ ꯈꯨꯗꯤꯡꯃꯛ ꯃꯣꯍꯜꯂꯥ ꯑꯁꯤꯗꯒꯤ ꯃꯔꯨꯑꯣꯏꯅ ꯌꯥꯔꯒꯗꯤ ꯏꯟꯁꯥ ꯑꯜꯂꯥꯍ ꯑꯩꯈꯣꯏ ꯃꯔꯨꯑꯣꯏꯅ ꯑꯍꯜ ꯂꯃꯟ ꯌꯥꯎꯕꯤꯁꯤ ꯗꯔꯈꯥꯁꯅꯤ꯫ ꯑꯍꯜ ꯂꯃꯟ ꯌꯥꯎꯁꯤ, ꯂꯤꯗꯔ ꯑꯣꯏꯕ ꯌꯥꯎꯁꯤ꯫ ꯅꯨꯡꯁꯤꯔꯤꯕ ꯏꯆꯤꯟ ꯏꯅꯥꯎꯁꯤꯡ, ꯗꯨꯅꯤꯌꯥꯒꯤꯗꯤ ꯑꯩꯈꯣꯏꯅ ꯂꯤꯗꯔ ꯑꯣꯏꯕ ꯁꯦꯝꯕꯤꯔꯗꯨꯅ ꯗꯤꯟ ꯑꯁꯤꯒꯤꯗꯃꯛꯇꯁꯨ ꯏꯟꯁꯥ ꯑꯜꯂꯥꯍ꯫ ꯃꯔꯝꯗꯤ ꯀꯔꯤꯒꯤꯅꯣ? ꯐꯅ ꯌꯥꯝꯅ ꯑꯉꯥꯡ ꯖꯋꯥꯟꯅ ꯃꯤ ꯁꯛ ꯑꯃ ꯐꯝꯕ ꯇꯥꯔꯒꯁꯨ ꯀꯔꯤꯒꯨꯝꯕ ꯃꯦꯆꯤꯌꯣꯔ ꯑꯣꯏꯕ ꯃꯤ ꯑꯃ ꯌꯥꯎꯗꯕ ꯇꯥꯔꯒꯗꯤ ꯈꯔ, ꯍꯥꯏꯗꯤ, ꯖꯃꯥꯠꯀꯤ ꯃꯑꯣꯡꯗ ꯑꯃꯤꯔꯃꯛ ꯑꯣꯏꯗ꯭ꯔꯒꯁꯨ ꯑꯗꯨꯝꯕ ꯃꯤꯑꯣꯏ ꯈꯔ ꯌꯥꯎꯒꯗꯕꯅꯤ꯫ ꯑꯗꯨ ꯅꯠꯇꯕ ꯇꯥꯔꯒꯗꯤ ꯏꯆꯤꯟ ꯏꯅꯥꯎꯁꯤꯡ, ꯁꯋꯥꯕ ꯐꯪꯕ ꯃꯔꯛꯇ ꯒꯨꯅꯥꯍ ꯑꯣꯏꯈꯤꯕꯁꯨ ꯌꯥꯏ꯫ ꯃꯔꯝꯗꯤ ꯃꯁꯖꯤꯗꯀꯤ ꯑꯦꯍꯇꯔꯥꯝ, ꯃꯁꯖꯤꯗꯀꯤ ꯏꯖꯠ ꯇꯧꯗꯕ ꯇꯥꯔꯗꯤ ꯏꯆꯤꯟ ꯏꯅꯥꯎ ꯁꯤ ꯃꯌꯥꯝ ꯊꯣꯛꯂꯤꯕ ꯉꯥꯛꯇꯅꯤ꯫ ꯑꯗꯨꯅ ꯏꯟꯁꯥ ꯑꯜꯂꯥꯍ ꯑꯩꯈꯣꯏ ꯈꯨꯗꯤꯡꯃꯛ ꯑꯦꯇꯤꯀꯥꯐꯀꯤꯗꯃꯛꯇ ꯀꯅꯥ ꯀꯅꯥꯅꯣ ꯏꯟꯁꯥ ꯑꯜꯂꯥꯍ ꯑꯗꯨꯁꯨ ꯃꯤꯡꯁꯨ ꯍꯧꯖꯤꯛ ꯄꯤꯍꯧꯔꯤꯁꯤ ꯃꯇꯝ ꯂꯩꯇ꯭ꯔꯤ꯫ ꯏꯟꯁꯥ ꯑꯜꯂꯥꯍ ꯍꯧꯖꯤꯛ ꯁꯤꯒꯨꯝꯅ ꯑꯇꯣꯞꯄ ꯃꯇꯝꯗ ꯑꯩꯈꯣꯏ ꯄꯨꯟꯕ ꯄꯨꯟꯗꯕ ꯅꯠꯇ꯭ꯔꯒꯅ ꯄꯨꯔꯥ ꯌꯨꯝ ꯒꯥꯔꯤ ꯒꯥꯔꯤ ꯆꯠꯄ ꯍꯥꯏꯕꯁꯤ ꯔꯝꯖꯥꯟꯅꯤ, ꯑꯋꯥꯕꯅꯤ꯫ ꯑꯗꯨꯅ ꯏꯟꯁꯥ ꯑꯜꯂꯥꯍ ꯑꯩꯈꯣꯏ ꯃꯤꯡ ꯆꯦ